ꯅꯨꯃꯤꯠ 4-5ꯅꯤ ꯁꯨꯡꯂꯦꯞ ꯂꯦꯞꯇꯅ ꯅꯣꯡ ꯇꯥꯈꯤꯕꯁꯤꯅ ꯃꯔꯝ ꯑꯣꯏꯔꯀꯥꯟꯗ ꯑꯩꯈꯣꯏꯒꯤ ꯏꯝꯐꯥꯜ ꯃꯌꯣꯟꯃꯛꯇꯗ ꯏꯁꯤꯡ ꯊꯨꯝꯖꯤꯟꯕ ꯑꯁꯤꯗ ꯑꯩꯈꯣꯏꯒꯤ ꯃꯅꯤꯄꯨꯔ ꯁ꯭ꯇꯨꯗꯦꯟꯠꯁ ꯐꯦꯗꯔꯦꯁꯟ ꯑꯃꯗꯤ ꯑꯃꯨꯀꯣ ꯍꯥꯏꯔꯤꯕ ꯂꯨꯞ ꯑꯅꯤ ꯑꯁꯤꯅ ꯑꯩꯈꯣꯏꯒꯤ ꯑꯃꯥꯡ ꯑꯇꯥ ꯊꯣꯛꯈ꯭ꯔꯕ ꯌꯨꯝ ꯀꯩ ꯀꯌꯥꯃꯔꯨꯝ ꯆꯪꯗꯨꯅ ꯃꯤ ꯊꯥꯡꯗꯣꯛꯄ ꯑꯃꯗꯤ ꯔꯦꯁꯀ꯭ꯌꯨ ꯇꯧꯕꯒꯤ ꯊꯕꯛ ꯑꯁꯤ ꯉꯔꯥꯡꯗꯒꯤ ꯁꯨꯡꯂꯦꯞ ꯂꯦꯞꯇꯅ ꯆꯠꯊꯖꯔꯛꯂꯤ꯫ ꯑꯃꯗꯤ ꯃꯥꯡꯈ꯭ꯔꯕ ꯄꯣꯠꯆꯩꯁꯤꯡ ꯑꯃꯗꯤ ꯃꯥꯡꯍꯧꯗ꯭ꯔꯤꯕ ꯄꯣꯠꯆꯩꯁꯤꯡ ꯑꯃꯗꯤ ꯏꯁꯤꯡ ꯏꯆꯥꯎ ꯑꯁꯤꯒꯤ ꯐꯤꯕꯝ ꯑꯁꯤꯅ ꯁꯣꯛꯆꯤꯜꯂꯕ ꯏꯃꯨꯡ ꯑꯃꯗꯤ ꯃꯤꯑꯣꯏ ꯀꯌꯥꯃꯔꯨꯝ ꯃꯅꯤꯄꯨꯔ ꯁ꯭ꯇꯨꯗꯦꯟꯠꯁ ꯐꯦꯗꯔꯦꯁꯟ, MSF ꯑꯃꯗꯤ ꯑꯃꯨꯀꯣ ꯍꯥꯏꯔꯤꯕ ꯂꯨꯞ ꯑꯅꯤ ꯑꯁꯤꯅ ꯉꯔꯥꯡꯗꯒꯤ ꯂꯦꯞꯇꯅ ꯃꯇꯦꯡ ꯄꯥꯡꯖꯔꯛꯄ ꯑꯃꯗꯤ ꯃꯤꯑꯣꯏ ꯀꯌꯥꯃꯔꯨꯝ ꯊꯥꯡꯗꯣꯛꯄꯒꯤ, ꯔꯦꯁꯀ꯭ꯌꯨ ꯇꯧꯕꯒꯤ ꯁꯛꯇꯝ ꯑꯗꯨꯅꯤ ꯃꯥꯡꯗ ꯎꯔꯤꯕꯁꯦ꯫ ꯍꯧꯖꯤꯛ ꯂꯩꯔꯤꯕ ꯃꯐꯝ ꯑꯁꯦ ꯑꯩꯈꯣꯏꯒꯤ ꯄꯣꯔꯣꯝꯄꯥꯠ TV tower ꯃꯈꯣꯡ ꯍꯥꯏꯔꯤꯕ ꯃꯐꯝ ꯑꯁꯤꯗ ꯑꯩꯈꯣꯏꯒꯤ ꯅꯨꯃꯤꯠ 4 ꯁꯨꯡꯂꯦꯞ ꯂꯦꯞꯇꯅ ꯇꯥꯈꯤꯕ ꯅꯣꯡꯁꯤꯅ ꯃꯔꯝ ꯑꯣꯏꯔꯀꯥꯟꯗ ꯌꯨꯝ ꯀꯩ ꯀꯌꯥꯃꯔꯨꯝ ꯊꯨꯝꯖꯤꯟꯈꯤꯕ ꯑꯃꯗꯤ ꯁꯥ ꯁꯟꯒꯤ ꯂꯩꯐꯝ ꯐꯥꯎꯕ ꯂꯩꯔꯛꯇꯗꯅ ꯏꯁꯤꯡ ꯃꯅꯨꯡ ꯑꯁꯤꯗ ꯑꯩꯈꯣꯏꯒꯤ ꯁꯥꯁꯤꯡ ꯀꯌꯥ ꯂꯩꯁꯤꯟꯈꯤꯕ ꯑꯃꯗꯤ ꯃꯄꯨꯁꯤꯡꯅ ꯁꯥꯁꯤꯡ ꯆꯤꯡꯊꯣꯛꯂꯒ ꯁꯥꯐꯒꯗꯕ ꯃꯐꯝꯗ ꯊꯝꯅꯕꯁꯨ ꯀꯟꯅ ꯍꯣꯠꯅꯔꯤ꯫ ꯑꯗꯨꯒ ꯑꯩꯈꯣꯏꯒꯤ ꯌꯨꯝ ꯀꯩꯒꯤ ꯀꯌꯥ ꯑꯃꯥꯡ ꯑꯇꯥ ꯊꯣꯛꯈ꯭ꯔꯕ ꯄꯣꯠ ꯆꯩ ꯑꯃꯗꯤ ꯊꯣꯛꯍꯧꯗ꯭ꯔꯤꯕ ꯄꯣꯠ ꯆꯩ ꯀꯌꯥꯃꯔꯨꯝꯁꯨ ꯑꯩꯈꯣꯏꯒꯤ ꯑꯇꯣꯞ ꯑꯇꯣꯞꯄ ꯅꯥꯀꯟ ꯅꯥꯀꯟꯗꯒꯤ ꯂꯥꯛꯄꯤꯕ ꯏꯆꯤꯟ ꯏꯅꯥꯎꯁꯤꯡꯅ ꯃꯇꯦꯡ ꯀꯌꯥꯃꯔꯨꯝ ꯄꯥꯡꯕ ꯑꯃꯗꯤ ꯔꯦꯁꯀ꯭ꯌꯨ ꯇꯧꯕꯒꯤ ꯊꯕꯛ ꯑꯁꯨ ꯂꯦꯞꯇꯅ ꯃꯈꯥ ꯑꯗꯨꯝ ꯆꯠꯊꯖꯔꯤ꯫ MSFꯀꯤ ꯊꯧꯃꯤꯁꯤꯡ ꯂꯥꯏꯟ ꯕꯥꯏ ꯂꯥꯏꯟ ꯃꯤ ꯀꯟꯕ ꯆꯠꯂꯤ꯫ ꯍꯧꯖꯤꯛ ꯑꯁꯦ ꯑꯩꯈꯣꯏ ꯅꯍꯥꯟꯗꯒꯤ ꯂꯦꯞꯇꯅ ꯇꯥꯔꯛꯄ ꯅꯣꯡꯁꯤꯅ ꯃꯔꯝ ꯑꯣꯏꯔꯀꯥꯟꯗ ꯑꯩꯈꯣꯏꯒꯤ ꯏꯝꯐꯥꯜ ꯃꯌꯣꯟꯃꯛꯇꯗꯁꯨ ꯌꯨꯝ ꯀꯩ ꯀꯌꯥ ꯑꯃꯔꯣꯝ ꯊꯨꯝꯖꯤꯟꯈꯤꯕꯁꯤꯅ ꯃꯔꯝ ꯑꯣꯏꯔꯀꯥꯟꯗ ꯍꯧꯖꯤꯛ ꯑꯁꯤ ꯑꯩꯈꯣꯏ ꯅꯤꯡꯊꯦꯝ ꯄꯨꯈ꯭ꯔꯤ ꯃꯄꯥꯟ ꯋꯥꯡꯈꯩ ꯁꯤꯗ ꯑꯩꯈꯣꯏ ꯃꯅꯤꯄꯨꯔ ꯁ꯭ꯇꯨꯗꯦꯟꯠꯁ ꯐꯦꯗꯔꯦꯁꯟ, MSFꯀꯤ ꯍꯦꯗ ꯑꯣꯐꯤꯁꯀꯤ ꯄ꯭ꯔꯁꯤꯗꯦꯟꯠ ꯃꯁꯥꯃꯛ ꯌꯥꯎꯔꯒ ꯑꯩꯈꯣꯏ ꯃꯤ ꯑꯅꯥꯕ ꯔꯦꯁꯀ꯭ꯌꯨ ꯇꯧꯕ ꯆꯪꯉꯛꯄ ꯍꯧꯖꯔꯦ꯫ ꯑꯗꯨꯒ ꯃꯈꯥ ꯇꯥꯅꯁꯨ ꯑꯗꯨꯝ ꯑꯩꯈꯣꯏ ꯆꯠꯊꯖꯈꯤꯒꯅꯤ꯫ ꯅꯣꯡ ꯑꯁꯤ ꯁꯨꯡꯂꯦꯞ ꯂꯦꯞꯇꯅ ꯅꯨꯃꯤꯠ 4ꯅꯤ ꯁꯨꯅ ꯇꯥꯁꯤꯜꯂꯛꯄꯁꯤꯅ ꯃꯔꯝ ꯑꯣꯏꯔꯀꯥꯟꯗ ꯑꯩꯈꯣꯏꯒꯤ ꯏꯝꯐꯥꯜ ꯃꯌꯣꯟꯃꯛꯇꯗ ꯂꯩꯔꯤꯕ ꯏꯆꯤꯟ ꯏꯅꯥꯎꯁꯤꯡ, ꯄ꯭ꯔꯖꯥ ꯄꯨꯝꯅꯃꯛ ꯃꯤꯄꯥꯏꯅꯕ ꯍꯥꯏꯕꯗꯨ ꯑꯣꯏꯔꯦ꯫ ꯑꯃꯗꯤ ꯅꯣꯡ ꯑꯁꯤ ꯑꯇꯣꯞꯄ ꯃꯅꯤꯄꯨꯔꯒꯤ ꯆꯤꯡ ꯑꯃꯁꯨꯡ ꯇꯝꯒꯤ ꯑꯦꯔꯤꯌꯥꯗꯁꯨ ꯁꯨꯡꯂꯦꯞ ꯂꯦꯞꯇꯅ ꯇꯥꯕꯅ ꯃꯔꯝ ꯑꯣꯏꯔꯀꯥꯟꯗ ꯑꯩꯈꯣꯏꯒꯤ ꯂꯦꯟꯁ꯭ꯂꯥꯏꯠ ꯀꯌꯥꯃꯔꯨꯝ ꯊꯣꯛꯂꯛꯄ ꯑꯃꯗꯤ ꯌꯨꯝ ꯀꯩ ꯃꯌꯥꯝ ꯀꯌꯥꯃꯔꯨꯝ ꯑꯃꯥꯡ ꯑꯇꯥ ꯊꯣꯛꯆꯤꯜꯂꯛꯄ ꯑꯁꯤꯅ ꯃꯔꯝ ꯑꯣꯏꯔꯀꯥꯟꯗ ꯉꯁꯤꯃꯛꯇꯁꯨ ꯑꯩꯈꯣꯏ ꯋꯥꯡꯈꯩ ꯅꯤꯡꯊꯦꯝ ꯄꯨꯈ꯭ꯔꯤ ꯃꯄꯥꯟ ꯑꯁꯤꯗ ꯏꯁꯤꯡꯅ ꯊꯨꯝꯖꯤꯜꯂꯒ ꯂꯩꯈ꯭ꯔꯕ ꯌꯨꯝ ꯑꯃꯗ ꯑꯅꯥꯕ ꯑꯃ ꯂꯩꯔꯦ ꯍꯥꯏꯕꯒꯤ ꯄꯥꯎꯗꯨ ꯄꯤꯕꯤꯔꯛꯄꯒꯤ ꯃꯇꯨꯡ ꯏꯟꯅ ꯑꯩꯈꯣꯏ MSF, Manipur students federation, MSFꯀꯤ president ꯃꯁꯥꯃꯛ ꯑꯃꯗꯤ all executive, district committee, head office, ꯄꯨꯂꯞ ꯑꯄꯨꯟꯕ ꯑꯣꯏꯅ ꯑꯩꯈꯣꯏ ꯑꯅꯥꯕ ꯂꯧꯊꯣꯛꯄ ꯂꯥꯛꯄꯒꯤ ꯃꯃꯤ ꯑꯗꯨꯅꯤ ꯇꯥꯔꯤꯕꯁꯦ꯫ ꯏꯁꯤꯡ ꯏꯆꯥꯎ ꯀꯟꯕ ꯆꯠꯂꯤ MSFꯀꯤ ꯊꯧꯃꯤꯁꯤꯡ꯫ MSFꯀꯤ ꯊꯧꯃꯤꯁꯤꯡ ꯆꯠꯂꯤ ꯍꯧꯖꯤꯛ꯫ ꯃꯤ ꯂꯧꯈꯠꯄ ꯂꯥꯛꯏ꯫ ꯂꯩꯔꯤ, ꯑꯗꯨ ꯄꯥꯎ ꯄꯤꯔꯛꯄꯩ ꯂꯧ ꯆꯠꯂꯤꯅꯤ꯫